ꯑꯩꯈꯣꯏ ꯁꯣꯝ ꯁꯥꯕꯤꯔꯤꯁꯦ꯫ ꯇꯣꯟꯗꯥꯡꯀꯨ꯫ ꯇꯣꯟꯗꯥꯡꯀꯨ꯫ ꯐꯤꯂꯝꯁꯤꯅ ꯀꯔꯤꯅꯣ? ꯐꯤꯂꯝꯁꯦ ꯃꯉꯥꯜ ꯍꯥꯏꯌꯦ, ꯑꯗꯣ ꯍꯨꯔꯥꯟꯕꯅꯦ ꯑꯩꯅ ꯁꯥꯏꯁꯤꯅ, ꯃꯥ ꯁꯤꯁꯤꯅ꯫ ꯍꯧꯖꯤꯛ ꯃꯇꯥꯡꯒꯤ ꯁꯤꯟꯁꯤꯅ ꯀꯔꯝꯕ ꯃꯇꯥꯡꯒꯤ ꯁꯤꯟꯅꯣ ꯅꯝꯗꯣꯏꯁꯦ? ꯅꯨꯄꯤꯁꯤꯅ ꯏꯁꯤꯡ ꯁꯣꯛ ꯂꯥꯛꯄꯗ ꯑꯩꯅ ꯂꯨꯝꯃꯒ ꯍꯨꯔꯥꯜꯂ ꯌꯦꯡꯕ, ꯑꯗꯣ ꯃꯌꯥꯝ ꯑꯃꯅ ꯐꯥꯕꯒꯤ ꯃꯇꯥꯡ ꯑꯃ, ꯑꯗꯨꯒꯨꯝꯂꯕ ꯇꯣꯞ ꯇꯣꯞꯄ ꯇꯧꯔꯛꯇꯣꯔꯦ꯫ ꯁꯤꯒꯤ ꯁꯣꯔꯠ ꯐꯤꯂꯝꯁꯤ ꯅꯨꯡꯉꯥꯏꯅꯤ ꯈꯟꯕ꯭ꯔꯥ, ꯀꯃꯥꯏꯅ ꯇꯧꯏ? ꯈꯪꯗꯦ, ꯅꯨꯡꯉꯥꯏꯗꯧꯗꯤ ꯃꯥꯜꯂꯦ, ꯑꯗꯣ ꯑꯩ ꯄꯛꯇꯕ꯭ꯔꯥꯗꯤ ꯈꯪꯗꯦ꯫ ꯆꯠꯂꯣ꯫ ꯑꯩ ꯀꯦꯃꯦꯔꯥ ꯕꯦꯇ꯭ꯔꯤ ꯌꯥꯎꯗ꯭ꯔꯦ꯫ ꯆꯠꯂꯣ, ꯁꯨꯝ ꯆꯠꯂꯣꯕ꯫ ꯑꯁꯣꯝꯗ ꯀꯨꯝꯕ ꯂꯩ꯫ ꯉꯁꯥꯏꯗꯤ ꯌꯥꯎꯔꯤꯁꯦ꯫ ꯅꯠꯇꯦ, ꯅꯠꯇꯦ꯫ ꯑꯩꯒꯤ ꯃꯤꯡ꯫ ꯍꯥꯏꯗꯤ ꯂꯣꯏꯅꯃꯛ ꯀꯌꯥ? ꯀꯦꯔꯦꯛꯇꯔ ꯂꯣꯏꯅꯃꯛ ꯀꯌꯥ? ꯃꯉꯥ꯫ ꯑꯩ ꯃꯤꯡ ꯍꯥꯏꯔꯣ, ꯁꯦꯡꯅ ꯀꯩꯅꯣꯅꯦ? ꯐꯤꯂꯝ ꯃꯃꯤꯡ ꯃꯉꯥ꯫ ꯑꯗꯨ ꯍꯥꯏꯔꯣ꯫ ꯍꯥ? ꯑꯩ ꯃꯤꯡꯗꯣ ꯀꯩ ꯀꯧꯒꯦ ꯍꯥꯏꯕ? ꯁꯥꯊꯤꯕꯤ꯫ ꯀꯩ ꯁꯥꯊꯤꯕꯤꯕ? ꯀꯔꯤꯅꯣ ꯍꯥꯏꯁꯤꯕꯣ? ꯐꯅꯤꯅꯦ꯫ ꯁꯥꯊꯤꯕꯤ꯫ ꯁꯥꯊꯤꯕꯤ꯫ ꯃꯈꯥ ꯀꯨꯝꯃꯨ꯫ ꯑꯩꯅ ꯄꯥꯏ ꯃꯐꯝ ꯆꯥꯔꯦ꯫ ꯊꯥꯗꯣꯛꯈ꯭ꯔꯣ, ꯍꯣꯔꯦꯟ ꯄꯥꯏꯕ ꯑꯃꯨꯛ ꯌꯥꯔꯣꯏꯗ꯫ ꯃꯃꯥꯟꯅꯕ꯫ ꯌꯥꯔꯦ꯫ ꯑꯩꯈꯣꯏ ꯉꯁꯤꯒꯤ ꯍꯦꯔꯣ꯫ ꯁꯥꯊꯤꯕ ꯍꯥꯏꯒꯦ, ꯁꯥꯊꯤꯕꯤ꯫ ꯑꯩꯈꯣꯏ ꯑꯗꯨꯗ ꯈꯔ ꯂꯩ꯫ ꯂꯨꯈꯧ꯫ ꯑꯗꯨꯒꯨꯝꯂꯕ ꯑꯩꯈꯣꯏꯒꯤ ꯍꯦꯔꯣ ꯑꯁꯣꯝꯗꯀꯣ ꯀꯟꯅ ꯆꯦꯞꯊꯔꯤ ꯃꯥꯁꯦ꯫ ꯁꯔ ꯖꯦꯔꯣꯅꯦ ꯃꯥꯁꯦ꯫ ꯑꯣ, ꯖꯦꯔꯣꯅꯦ, ꯍꯦꯔꯣ ꯅꯠꯇꯦ ꯃꯥ꯫ ꯉꯁꯤꯒꯤ ꯔꯣꯜꯁꯦ ꯀꯔꯤꯅꯣ ꯑꯩꯈꯣꯏ ꯁꯣꯝ ꯁꯥꯕꯤꯔꯤꯁꯦ? ꯇꯣꯟꯗꯥꯡꯀꯨ꯫ ꯇꯣꯟꯗꯥꯡꯀꯨ꯫ ꯐꯤꯂꯝꯁꯤꯅ ꯀꯔꯤꯅꯣ? ꯐꯤꯂꯝꯁꯦ ꯃꯉꯥꯜ ꯍꯥꯏꯌꯦ, ꯑꯗꯣ ꯍꯨꯔꯥꯟꯕꯅꯦ ꯑꯩꯅ ꯁꯥꯏꯁꯤꯅ, ꯃꯥ ꯁꯤꯁꯤꯅ꯫ ꯍꯧꯖꯤꯛ ꯃꯇꯥꯡꯒꯤ ꯁꯤꯟꯁꯤꯅ ꯀꯔꯝꯕ ꯃꯇꯥꯡꯒꯤ ꯁꯤꯟꯅꯣ ꯅꯝꯗꯣꯏꯁꯦ? ꯅꯨꯄꯤꯁꯤꯅ ꯏꯁꯤꯡ ꯁꯣꯛ ꯂꯥꯛꯄꯗ ꯑꯩꯅ ꯂꯨꯝꯃꯒ ꯍꯨꯔꯥꯜꯂ ꯌꯦꯡꯕ, ꯑꯗꯣ ꯃꯌꯥꯝ ꯑꯃꯅ ꯐꯥꯕꯒꯤ ꯃꯇꯥꯡ ꯑꯃ, ꯑꯗꯨꯒꯨꯝꯂꯕ ꯇꯣꯞ ꯇꯣꯞꯄ ꯇꯧꯔꯛꯇꯣꯔꯦ꯫ ꯁꯤꯒꯤ ꯁꯣꯔꯠ ꯐꯤꯂꯝꯁꯤ ꯅꯨꯡꯉꯥꯏꯅꯤ ꯈꯟꯕ꯭ꯔꯥ, ꯀꯃꯥꯏꯅ ꯇꯧꯏ? ꯈꯪꯗꯦ, ꯅꯨꯡꯉꯥꯏꯗꯧꯗꯤ ꯃꯥꯜꯂꯦ, ꯑꯗꯣ ꯑꯩ ꯄꯛꯇꯕ꯭ꯔꯥꯗꯤ ꯈꯪꯗꯦ꯫ ꯅꯠꯇꯦꯕ, ꯀꯥꯔꯣꯏꯕ꯫ ꯑꯩꯒ ꯃꯥꯒ ꯑꯩ ꯍꯥꯟꯅ ꯇꯧꯃꯤꯟꯅ ꯑꯩꯈꯣꯏꯒꯤ ꯀꯩꯅꯣꯅꯦ, ꯃꯉꯥꯜ꯫ ꯃꯁꯥꯅ ꯍꯥꯏꯖꯩ꯫ ꯐꯤꯂꯝꯁꯤꯒꯤ ꯑꯣꯏꯅ ꯐꯤꯂꯝꯁꯤꯒꯤ ꯃꯦꯟ ꯄ꯭ꯔꯣꯇꯥꯒꯣꯅꯤꯁ, ꯃꯦꯟ ꯃꯥ ꯂꯧꯔꯤꯅꯦ꯫ ꯃꯦꯟ ꯚꯤꯂꯦꯟ꯫ ꯍꯦꯔꯣꯔꯥ, ꯃꯕꯨꯡꯂ ꯒ꯭ꯌꯥꯟ ꯃꯦꯟ ꯇꯥꯗꯕ ꯑꯃꯅꯤ ꯁꯤꯅ ꯃꯥꯅ ꯁꯥꯔꯤ ꯔꯣꯜꯁꯦ꯫ ꯕ꯭ꯔꯗꯔ ꯚꯥꯏ ꯇꯧꯕꯗꯣ ꯒ꯭ꯌꯥꯟ ꯃꯦꯟ ꯇꯥꯔꯔꯣꯏꯕ꯫ ꯀꯔꯤ ꯐꯤꯂꯝꯅꯣ? ꯌꯥꯔꯦꯁꯦ, ꯑꯗꯨꯗꯤ ꯌꯥꯒꯗꯕ ꯑꯃ ꯇꯧꯔꯁꯦ꯫ ꯑꯦꯡꯒꯜ ꯊꯥꯔꯛꯑꯣ ꯑꯝꯇ꯫ ꯑꯦꯡꯒꯜ ꯊꯥꯔꯁꯦ꯫ ꯁꯤꯒꯤꯁꯦ ꯄꯥꯏꯕꯤꯔꯛꯑꯣ, ꯂꯧꯕꯤꯔꯛꯑꯣ, ꯀꯥꯡꯕꯨ꯫ ꯍꯣꯔꯦꯟ ꯌꯦꯡꯅꯔꯒꯦ꯫ ꯑꯗꯨꯒꯨꯝꯂꯕ ꯍꯦꯔꯣꯗꯤ ꯃꯥ꯫ ꯁꯣꯝꯗ ꯁꯣꯠ ꯅꯝꯗꯧꯗꯨ ꯅꯪ ꯑꯗꯨꯝ ꯂꯩꯔꯗꯤ ꯀꯃꯥꯏꯅ ꯇꯧꯗꯣꯏꯕ? ꯅꯪ ꯁꯣꯝ ꯂꯥꯛꯑꯣ꯫ ꯀꯥꯏ ꯀꯥꯏ ꯆꯠꯈꯤꯁꯤ ꯃꯥꯅ? ꯀꯔꯤꯔꯥ ꯇꯧꯔꯤꯗꯣ? ꯁꯤ ꯀꯔꯤꯔꯥ? ꯑꯗꯨ ꯀꯔꯤꯔꯥ? ꯏꯇꯥꯎ, ꯅꯪ ꯍꯥꯏꯒꯗꯕ꯫ ꯈꯨꯗꯩ ꯇꯥꯎꯕ ꯃꯥ ꯐꯝꯕꯤꯔꯤ꯫ ꯐꯝꯕꯤꯔꯤ꯫ ꯅꯨꯡꯉꯥꯏꯕ꯭ꯔꯣ? ꯁꯨꯇꯤꯡꯁꯦ ꯌꯥꯝ ꯅꯨꯡꯉꯥꯏꯕ꯭ꯔꯣ? ꯅꯨꯡꯉꯥꯏꯔꯦ, ꯅꯨꯡꯉꯥꯏꯔꯦ꯫ ꯋꯥꯔꯁꯨ ꯅꯨꯡꯉꯥꯏ ꯍꯥꯏꯖꯤꯜꯂꯣ꯫ ꯉꯁꯤꯒꯤ ꯔꯤꯐ꯭ꯂꯦꯛꯇꯔ ꯄꯥꯏꯔꯤꯕ ꯅꯨꯄꯥꯅꯦ, ꯊꯋꯥꯏ ꯌꯥꯎꯖꯕ꯫ ꯊ꯭ꯔꯤ ꯃꯤꯁꯇꯦꯛ, ꯐꯣꯔ ꯃꯤꯁꯇꯦꯛ ꯑꯅ ꯇꯧꯔꯛꯀꯅꯦꯕ꯫ ꯍꯧꯖꯤꯛ ꯃꯈꯥ ꯅꯝꯖꯦ꯫ ꯑꯣꯀꯦ, ꯑꯣꯀꯦ꯫ ꯌꯥꯔꯦ, ꯀꯥꯔꯣ꯫ ꯅꯕꯥꯅꯤ ꯎ ꯇꯧꯅꯣ, ꯈꯪꯅꯔꯣ, ꯈꯪꯅꯔꯣ ꯇꯧꯔꯣ꯫ ꯑꯩꯅ ꯐꯨꯕ ꯌꯥꯕ ꯑꯣꯏꯕꯗꯤ ꯐꯨꯒꯗꯕꯅꯤ꯫ ꯁꯤ ꯈꯣꯡ ꯂꯝꯕꯤꯁꯦ ꯐꯨꯅꯔꯣ꯫ ꯀꯩꯕꯣ, ꯃꯆꯟꯅꯨꯄꯤꯅ ꯉꯥꯏꯔꯝꯕꯗꯣ? ꯂꯧꯔꯨꯁꯦ ꯑꯗꯨ꯫ ꯀꯅꯥ ꯁꯤꯗ ꯊꯥꯡ ꯊꯝꯃꯣ, ꯑꯗꯨꯒ ꯅꯥꯟꯅ ꯅꯪꯁꯤ ꯌꯦꯡꯒꯦ ꯇꯧ꯫ ꯅꯥꯟꯅ ꯌꯦꯡꯒꯦ ꯇꯧ, ꯅꯥꯞꯆꯦꯠꯇꯦ ꯁꯦ꯫ ꯐꯣꯇꯣꯔꯣ ꯚꯤꯗꯤꯑꯣꯔꯣ? ꯊꯣꯡꯒꯥꯡꯗꯅ꯫ ꯂꯩꯕꯁꯦ꯫ ꯄꯠꯀ ꯂꯩꯔ ꯄꯨꯛꯇꯒ ꯂꯦꯟꯕꯤꯗꯣ꯫ ꯑꯩꯈꯣꯏ ꯊꯥꯡ ꯇꯥ ꯐꯥꯎꯕꯅꯤ꯫ ꯐꯥꯎꯈ꯭ꯔꯕꯅꯤꯀꯣ꯫ ꯐꯥꯎꯈ꯭ꯔꯕꯅꯤ꯫ ꯅꯣꯟ ꯊꯥꯡ꯫ ꯑꯩꯗꯤ ꯊꯥꯡ ꯇꯥꯗ ꯄꯔꯥ ꯑꯃ ꯂꯩꯌꯦꯕ ꯂꯥꯟꯖꯪꯅ꯫ ꯂꯣ꯫ ꯁꯨꯇꯤꯡ ꯃꯐꯝꯗ ꯂꯥꯛꯄꯅꯦ ꯍꯧꯖꯤꯛ꯫ ꯋꯥ ꯉꯥꯛꯇꯅꯦ ꯖꯒꯥꯁꯦ ꯑꯩꯈꯣꯏꯁꯦ꯫ ꯋꯥ ꯉꯥꯛꯇ, ꯋꯥꯖꯥꯎꯗꯣ꯫ ꯀꯥꯡ ꯆꯤꯛꯄ ꯅꯥꯏ꯫ ꯑꯣ, ꯏꯃꯥ꯫ ꯀꯩꯗꯧꯔꯤꯅꯣ? ꯅꯨꯄꯤꯒꯤ ꯒ꯭ꯔꯨꯞꯅ꯫ ꯀꯩꯅꯣꯗꯤ, ꯃꯈꯨꯝꯗꯤ, ꯍꯩꯅꯕꯗꯤ? ꯗꯥꯟ ꯇꯧꯕꯤꯔꯤ꯫ ꯗꯥꯟ ꯇꯧꯔ ꯃꯤ ꯍꯥꯠꯀꯦ ꯍꯥꯏꯔꯣ? ꯁꯤꯅ ꯑꯩꯈꯣꯏ ꯃꯕꯨꯡ, ꯄ꯭ꯔꯣꯗ꯭ꯌꯨꯁꯔ ꯀꯝ ꯍꯦꯔꯣ꯫ ꯑꯁ, ꯄ꯭ꯔꯣꯗ꯭ꯌꯨꯁꯔꯅꯤ ꯁꯤꯕꯨ, ꯑꯆꯥꯄꯣꯠ ꯑꯝꯇꯗꯤ ꯂꯩꯗꯦ꯫ ꯑꯆꯥꯄꯣꯠ ꯂꯩꯕ ꯃꯤ ꯎꯠꯂꯣ꯫ ꯃꯥꯗꯤ ꯑꯆꯥꯄꯣꯠ ꯆꯥꯕ ꯂꯥꯛꯄꯅꯦ꯫ ꯍꯣꯏ꯫ ꯅꯦꯅꯦꯁꯤꯅ ꯑꯆꯥꯄꯣꯠꯁꯦ ꯂꯩꯕꯤꯔꯛꯄꯅꯦ ꯉꯁꯤꯒꯤ꯫ ꯁ꯭ꯄꯣꯟꯁꯔ ꯇꯧꯕꯤꯔꯛꯄꯅꯦ꯫ 15ꯁꯤ ꯌꯥꯔꯔꯣꯏ꯫ ꯋꯥ꯫ 15 ꯌꯥꯔꯔꯣꯏ꯫ ꯑꯔꯤꯛꯄ ꯄ꯭ꯔꯣꯗ꯭ꯌꯨꯁꯔꯅꯤ ꯁꯤꯒꯤ ꯅꯨꯄꯥꯁꯦ꯫ ꯍꯦꯔꯣ ꯑꯣꯏꯌꯦ꯫ ꯃꯉꯥꯜ ꯍꯥꯏꯖꯜꯂꯦ꯫ ꯀꯔꯤꯗ ꯃꯉꯥꯜ ꯄꯤꯔꯤꯅꯣ ꯈꯪꯗꯦ꯫ ꯄ꯭ꯔꯣꯗ꯭ꯌꯨꯁꯔ ꯌꯥꯗꯕ꯫ ꯃꯉꯥꯜꯁꯨ ꯊꯛꯇꯕꯅꯦ꯫ ꯑꯁꯦꯡꯕ ꯊꯛꯇꯕꯅꯦ꯫ ꯁꯤꯖꯤꯜꯂꯀꯥꯟꯗ ꯃꯥ ꯊꯥꯡ ꯄꯥꯏ ꯍꯥꯏꯔꯣ꯫ ꯊꯥꯡ ꯄꯥꯏꯔꯀꯥꯟꯗ ꯁꯨꯃꯥꯏꯅ ꯇꯥ ꯄꯥꯏꯔꯁꯨꯀꯣ꯫ ꯇꯥ ꯍꯥꯏꯕ ꯍꯩꯕ꯭ꯔꯣ? ꯇꯥ ꯍꯥꯏꯕ ꯍꯩꯕ꯭ꯔꯣ? ꯈꯨꯠꯂꯥꯏ ꯂꯩꯔꯦ꯫ ꯍꯣꯏ, ꯂꯩꯔꯝꯃꯣ, ꯂꯩꯔꯝꯃꯣ꯫ ꯁꯨꯃꯥꯏꯅ ꯂꯩꯉꯩꯗ ꯁꯨꯃꯥꯏꯅ ꯀꯥꯎꯔꯛꯀꯗꯣꯏꯅꯦꯕ꯫ ꯀꯥꯎꯔꯀꯥꯟꯗ ꯅꯪ ꯁꯣꯝꯗ ꯑꯣꯟꯈꯤꯗꯣꯏꯅꯦ꯫ ꯇꯥ ꯄꯥꯏꯔꯒꯅꯦ꯫ ꯇꯥ ꯑꯗꯨꯝ ꯍꯨꯟꯗꯣꯛꯑꯣ꯫ ꯇꯥ ꯑꯗꯨꯃꯥꯏꯅ ꯄꯥꯏꯗꯣꯏ ꯅꯠꯇꯦꯀꯣ꯫ ꯁꯥ ꯇꯥ ꯂꯥꯛꯄꯒꯤ ꯇꯥꯗꯤ ꯁꯨꯃꯥꯏꯅ ꯄꯥꯏꯗꯣꯏꯅꯦꯀꯣ꯫ ꯁꯨꯃꯥꯏꯅ ꯂꯩꯗꯣꯏꯅꯦ ꯑꯩꯈꯣꯏ꯫ ꯁꯤꯒꯤ ꯐꯤꯕꯝꯁꯦ꯫ ꯁꯤꯗ ꯂꯩꯗꯣꯏꯅꯦ꯫ ꯁꯤꯒꯤ ꯈꯣꯡꯁꯤ ꯊꯥꯡꯈꯤꯕꯁꯦ ꯑꯩꯈꯣꯏꯁꯦ꯫ ꯑꯅꯤꯁꯨꯕ ꯊꯥꯡꯁꯤꯅ ꯀꯥꯎꯔꯛꯄꯁꯤꯗ ꯑꯩꯅ ꯀꯥꯎꯕ ꯍꯧꯔꯛꯄꯩꯁꯦ ꯅꯪ ꯇꯥ ꯁꯨꯃꯥꯏꯅ ꯂꯩꯊꯣꯛꯑꯝꯃꯣꯕ꯫ ꯇꯛ ꯑꯣꯟꯕ꯫ ꯅꯪꯗꯁꯨ ꯌꯥꯗꯦ ꯄꯥꯏ꯫ ꯅꯪꯅ ꯍꯩꯖꯔꯒꯗꯤ ꯄꯥꯏꯔꯁꯦ꯫ ꯁꯨꯃꯥꯏꯅ ꯑꯗꯨꯝ ꯑꯣꯜꯂꯁꯨ ꯌꯥꯗ꯭ꯔꯣ? ꯈꯤꯇꯪ ꯊꯨꯅ ꯑꯗꯨꯝ꯫ ꯁꯨꯃꯥꯏꯅ ꯂꯥꯛꯑꯦ ꯍꯥꯏꯔ? ꯁꯤꯒꯤ ꯇꯥꯁꯦ꯫ ꯌꯦꯡꯉꯨꯅ꯫ ꯁꯤ ꯈꯤꯇꯪ ꯊꯤꯡꯉꯣ꯫ ꯐꯤꯂꯝ ꯅꯝꯕꯁꯤꯗꯅꯦ ꯑꯩꯅ ꯇꯜꯂꯤꯁꯦ꯫ ꯇꯥꯁꯦ ꯁꯨꯃꯥꯏꯅ ꯊꯤꯡꯍꯜꯂꯣꯀꯣ꯫ ꯁꯣꯛꯀꯅꯤ꯫ ꯑꯁꯤ ꯂꯩꯔꯦꯗꯅ꯫ ꯑꯗꯨꯃꯥꯏꯅ ꯂꯩꯗꯣꯏꯅꯤꯀꯣ ꯅꯪꯁꯦ꯫ ꯂꯩꯔꯀꯥꯟꯗ ꯑꯩ ꯁꯨꯃꯥꯏꯅ, ꯁꯤꯗꯒꯤ ꯁꯨꯃꯥꯏꯅ ꯀꯥꯎꯔꯝꯗꯣꯏꯅꯦ꯫ ꯑꯗ ꯑꯣꯟꯈꯤꯗꯧꯕ꯫ ꯌꯥꯔꯦꯀꯣ? One, two, three. ꯁꯨꯃꯥꯏꯅ ꯑꯗꯨꯝ ꯇꯧꯔꯁꯨ ꯑꯗ ꯌꯥꯅꯤ꯫ ꯇꯥꯈ꯭ꯔꯣꯕ꯫ ꯍꯧꯒꯠꯂꯛꯀꯅꯣꯕ꯫ ꯁꯨꯃꯥꯏꯅ ꯑꯗꯨꯝ꯫ ꯅꯪ ꯍꯧꯒꯠꯂꯛꯑꯗꯤ ꯁꯣꯏꯔꯦ꯫ ꯑꯗꯨ ꯇꯥ ꯂꯪꯊꯣꯛꯑꯝꯅꯦ꯫ ꯂꯩꯔꯣ꯫ ꯁ꯭ꯇꯥꯔꯠ꯫ ꯔꯦꯗꯤ꯫ ꯂꯩꯔꯦꯀꯣ? ꯑꯩꯁꯤ ꯀꯥꯎꯈ꯭ꯔꯦ꯫ ꯅꯪ ꯐꯠ ꯌꯦꯡꯊꯣꯔꯛꯇꯅꯦ꯫ ꯍꯥꯏꯗꯣꯔꯛꯑꯣ ꯐꯠ ꯂꯥꯎꯅ꯫ ꯁꯤꯅ ꯁꯨꯃꯥꯏꯅ ꯍꯥꯏꯗꯣꯔꯛꯑꯣ꯫ ꯁꯨꯃꯥꯏꯅ ꯂꯩꯔꯦꯗꯅ, ꯁꯤ ꯂꯩꯔꯝꯗꯣꯏꯅꯦꯕ꯫ ꯐꯠ ꯎꯕꯒ ꯁꯨꯃꯥꯏꯅ꯫ ꯁꯤ ꯊꯥꯡꯁꯦ ꯐꯠ ꯂꯩ꯫ ꯁꯤꯁꯦ꯫ ꯁꯤꯗꯒꯤ ꯑꯩ ꯁꯤ ꯀꯥꯎꯔꯝꯃꯦ꯫ ꯅꯪ ꯍꯥꯏꯗ꯭ꯔꯣ? ꯍꯥꯏꯗ꯭ꯔꯣ? ꯅꯃꯥꯏ ꯍꯥꯏꯗ꯭ꯔꯣ? ꯍꯥꯏꯔꯣ꯫ ꯁꯤ ꯌꯥꯟꯊꯈ꯭ꯔꯦꯗꯅ꯫ ꯁꯤ ꯌꯥꯟꯊꯈ꯭ꯔꯒ ꯑꯩꯅ ꯅꯪꯒꯤ ꯁꯤ ꯐꯥꯈ꯭ꯔꯅꯦꯕ꯫ ꯁꯨꯃꯥꯏꯅ ꯇꯧꯔ ꯐꯥꯈ꯭ꯔꯅꯦꯕ꯫ ꯅꯝꯕꯔ 2 ꯂꯥꯎ꯫ ꯅꯝꯕꯔ 2 ꯑꯣꯟꯁꯤꯜꯂꯛꯇꯣꯏꯅꯦ꯫ ꯑꯣꯟꯁꯤꯜꯂꯒ ꯊꯥꯡ ꯍꯥꯏꯒꯠꯂꯛꯇꯣꯏꯅꯦ ꯅꯪ ꯀꯣ꯫ ꯅꯪ ꯁꯨꯃꯥꯏꯅ, ꯅꯪꯗꯤ ꯍꯦꯛꯇ ꯁꯨꯃꯥꯏꯅ ꯀꯛꯊꯔꯒꯦ ꯇꯧꯔꯛꯇꯣꯏꯅꯦ꯫ ꯀꯛꯊꯔꯒꯦ ꯇꯧꯔꯛꯇꯣꯏꯅꯦ, ꯑꯩ ꯁꯤꯗ ꯀꯥꯎꯔꯛꯇꯣꯏꯅꯦ, ꯐꯠ ꯂꯥꯎꯅ꯫ ꯅꯪ ꯑꯗꯨ ꯄꯥꯏꯊꯣꯛꯑ ꯇꯥꯒꯗꯧꯅꯤ꯫ ꯑꯗꯩ ꯅꯪꯗꯤ ꯇꯥꯈ꯭ꯔꯅꯤ꯫ ꯍꯧꯒꯠꯂꯛꯑꯅꯤ꯫ ꯅꯪ ꯍꯥꯏꯔꯣ, ꯅꯪ ꯁꯤꯗ ꯁꯤ꯫ ꯅꯪ ꯍꯥꯏꯔꯅꯤ꯫ 1, ꯁꯣꯝꯗ ꯑꯃꯨꯛ꯫ 2, ꯁꯣꯝꯗ ꯃꯈꯥꯗ꯫ 3꯫ 4 ꯂꯩꯔꯦꯅ꯫ ꯑꯗꯩ ꯑꯩ ꯁꯨꯃꯥꯏꯅ ꯑꯝꯇ ꯉꯥꯛꯑꯅꯤꯀꯣ꯫ ꯑꯗꯨ ꯉꯥꯛ꯫ ꯁꯤ ꯁꯨꯃꯥꯏꯅ ꯁꯨꯝ ꯇꯧ ꯂꯩꯔꯗꯤ ꯌꯥꯔꯣꯏꯕꯀꯣ꯫ ꯑꯗꯨꯅ ꯁ꯭ꯇꯦꯞ ꯑꯃ ꯊꯥꯡꯖꯤꯜꯂꯣ꯫ ꯑꯩꯅ ꯆꯪꯉꯒ꯫ ꯍꯥꯏ! ꯀꯥꯎꯔꯦ꯫ ꯅꯪ ꯍꯥꯏꯗ꯭ꯔꯣ? ꯆꯦꯟꯊꯔꯣ꯫ ꯆꯦꯟꯊꯔꯣ꯫ ꯃꯊꯛꯇ ꯌꯥꯟꯊꯔꯣ꯫ ꯌꯥꯟꯊꯔꯣ꯫ ꯁꯤ ꯀꯥꯎꯔꯦ꯫ ꯑꯗꯒꯤ ꯁꯤꯗꯒꯤꯀꯣ, ꯑꯩ ꯁꯤꯗꯒꯤ ꯍꯥꯏꯅ ꯀꯥꯎꯔꯦ꯫ ꯍꯨꯛ ꯑꯃ ꯀꯥꯎꯔꯦ꯫ ꯅꯪ ꯇꯨꯈ꯭ꯔꯅꯤ꯫ ꯑꯗꯩ ꯅꯪ ꯍꯧꯒꯠꯂꯣ꯫ ꯅꯪꯅ ꯁꯤꯗꯣꯏꯁꯦ ꯑꯍꯥꯟꯕꯗ꯫ ꯅꯝꯕꯔ 1꯫ ꯑꯗꯒꯤ ꯁꯤꯗ ꯇꯛ, ꯁꯦ, ꯇꯛ ꯌꯥꯜꯂꯦꯀꯣ꯫ ꯁꯤꯗ ꯑꯃꯨꯛꯀ ꯌꯥꯜꯂꯣ꯫ ꯑꯃꯨꯛꯀ, ꯑꯗꯨꯗ ꯆꯩꯅ ꯊꯤꯜꯂ ꯁꯤꯔꯗꯧꯅꯤ ꯅꯪ ꯑꯗꯨꯗ꯫ ꯑꯗꯒꯤ, ꯅꯠꯇꯦ, ꯁꯣꯝꯗ, ꯁꯣꯝꯗ꯫ 3, 4, ꯁꯤꯗꯒꯤꯀꯣ, 4ꯗꯒꯤ ꯑꯩ ꯊꯨꯔꯛꯇꯣꯏꯅꯤꯀꯣ꯫ ꯁꯨꯃꯥꯏꯅ ꯇꯧꯔꯒ, ꯄꯛ, ꯁꯤꯗ ꯅꯪ ꯉꯥꯛꯂꯛꯑꯅꯣꯕ꯫ ꯅꯪ ꯍꯧꯖꯤꯛꯀꯤ ꯑꯗꯨꯃꯥꯏꯅ ꯉꯥꯛꯂꯛꯑꯗꯤ ꯂꯣꯏꯔꯦ꯫ ꯌꯥꯟꯕ ꯁꯥꯗꯣꯏꯅꯦꯕꯀꯣ꯫ ꯍꯧꯖꯤꯛꯀꯤꯗ ꯅꯪ ꯉꯥꯛꯂꯛ, 4꯫ ꯂꯣꯏꯔꯦ, ꯅꯪ ꯂꯣꯏꯔꯦꯀꯣ꯫ ꯑꯩ ꯁꯤꯗꯒꯤ ꯅꯪ ꯍꯧꯒꯠꯂ ꯆꯦꯟꯁꯤꯜꯂꯣ, ꯀꯥꯎꯔꯛꯑꯣ꯫ ꯑꯩ ꯁꯤꯗꯒꯤ ꯌꯥꯟꯈ꯭ꯔꯝꯃꯦ꯫ ꯌꯦꯁ꯫ ꯆꯨꯝꯃꯦ꯫ ꯑꯗꯨ ꯌꯥꯗ꯭ꯔꯣ? ꯑꯗꯩ ꯁꯤꯗꯒꯤ ꯁꯨꯛ! ꯊꯥꯡ ꯄꯥꯏꯔ ꯐꯤꯂꯝ ꯂꯣꯏꯔꯦ꯫ ꯐꯤꯂꯝ ꯂꯣꯏꯔꯦ꯫ ꯁꯤꯗꯒꯤꯁꯦ꯫ 1, 2, 3, 2꯫ ꯀꯔꯤꯅꯣ ꯃꯤ ꯉꯥꯏ ꯂꯩꯁꯤꯕꯣ? ꯌꯦꯡꯉꯣ, ꯁꯥ ꯌꯦꯡꯉꯣ꯫ ꯁꯥ ꯌꯦꯡꯉꯣ, ꯇꯞ ꯆꯪꯉꯣ, ꯇꯞ ꯆꯪꯉꯣ꯫ ꯌꯥꯝ ꯇꯞꯅ꯫ ꯁꯤꯗ꯫ ꯍꯥꯏ, ꯀꯥꯎꯔꯦ꯫ ꯁꯤ ꯀꯥꯟ ꯌꯥꯜꯂꯣ꯫ ꯌꯥꯜꯂꯣ꯫ ꯑꯦ! ꯅꯪ ꯑꯗꯨꯝ ꯇꯞ ꯂꯩꯔꯗꯤ ꯌꯥꯔꯣꯏꯅꯦ꯫ ꯑꯩ ꯌꯥꯜꯂꯕ ꯃꯇꯝꯗ ꯈꯪꯉꯦ꯫ ꯍꯣꯔꯦꯟ ꯅꯃꯤꯠꯇꯣ ꯊꯥꯒꯠꯂꯣ, ꯃꯊꯛ ꯌꯦꯡꯈꯠꯂꯣ꯫ ꯑꯣ, ꯑꯣꯀꯦ꯫ ꯑꯗꯨ ꯆꯨꯝꯃꯦ꯫ ꯁꯤꯗ ꯁꯦ꯫ ꯁꯤꯗ꯫ ꯌꯥꯜꯂꯣ, ꯌꯥꯜꯂꯣ꯫ ꯀꯩꯅꯣ, ꯁꯣꯏꯔꯦ꯫ ꯑꯃꯨꯛꯀ ꯑꯍꯨꯝꯂꯛꯅꯤ ꯇꯧꯗꯣꯏꯁꯦ꯫ ꯁꯤꯗꯒꯤꯅꯤꯀꯣ, ꯍꯧꯔꯁꯤꯀꯣ꯫ ꯋꯥꯟ꯫ ꯑꯁ, ꯀꯩꯅꯣ ꯇꯧꯔꯤꯁꯦ? ꯉꯥꯎꯔꯅꯤ ꯁꯤ꯫ ꯁꯤꯗꯒꯤ ꯁꯤꯗ ꯀꯥꯎꯔꯛꯑꯅꯦꯕꯀꯣ꯫ ꯌꯥꯔꯦꯀꯣ? ꯋꯥꯟ, ꯇꯨ, ꯁꯤꯗ ꯀꯥꯎꯈ꯭ꯔꯅꯤ꯫ ꯌꯥꯔꯦꯀꯣ? ꯑꯅꯤꯔꯛ ꯂꯣꯏꯔꯦ꯫ ꯑꯗꯨꯅ ꯂꯩꯌꯣ, ꯗꯥꯏꯔꯦꯛ ꯐꯤꯂꯝ ꯅꯝꯃꯦ꯫ ꯀꯩꯅꯣꯅꯦ ꯈꯜꯂꯣ, ꯔꯤꯌꯦꯂꯤꯇꯤꯅꯤ ꯁꯤꯗꯤ꯫ ꯋꯥꯟ, ꯀꯥꯎꯔꯦ꯫ ꯁꯤꯗ꯫ ꯋꯥꯟ, ꯁꯤꯗ꯫ ꯋꯥꯟ, ꯀꯥꯎꯔꯦ꯫ ꯋꯥꯟ, ꯇꯨ, ꯑꯩꯁꯨ ꯑꯗꯨꯝ ꯉꯥꯜꯂꯛꯀꯅꯦꯕꯀꯣ꯫ ꯍꯣꯔꯦꯟ ꯁꯣꯏꯒꯅꯤ ꯍꯥꯏꯕ꯫ ꯅꯪ ꯁꯣꯏꯒꯅꯤ ꯍꯥꯏꯕ꯫ ꯑꯩꯁꯨ ꯑꯗꯨꯝ ꯌꯥꯜꯂꯛꯀꯅꯤ꯫ ꯑꯗꯩ ꯀꯥꯎꯔꯛꯑꯅꯤ꯫ ꯀꯥꯎꯔꯦ꯫ ꯏꯜꯂꯣ꯫ ꯌꯥꯜꯂꯣ꯫ ꯌꯥꯔꯦ꯫ ꯀꯔꯤꯒꯤꯅꯣ? ꯅꯃꯤꯠꯇꯣ ꯐꯖꯅ ꯌꯨꯡꯈꯠꯂꯒ ꯂꯩꯌꯣ꯫ ꯁꯥ ꯍꯥꯠꯇꯣꯏꯅꯦ꯫ ꯅꯈꯨꯠ ꯀꯩꯅꯣ ꯇꯧꯔꯣ꯫ ꯀꯞꯀꯅꯨ꯫ ꯁꯦ, ꯁꯤꯗꯒꯤ꯫ ꯍꯥꯏ, ꯋꯥꯟ, ꯊ꯭ꯔꯤ꯫ ꯍꯥꯏ, ꯌꯥ, ꯌꯥ, ꯁꯦ, ꯋꯥꯟ, ꯇꯨ, ꯌꯥ, ꯋꯥꯟ, ꯇꯨ, ꯊ꯭ꯔꯤ, ꯐꯣꯔ, ꯌꯥ꯫ ꯍꯧꯒꯠꯂꯣ꯫ ꯅꯪ ꯍꯧꯒꯠꯄ ꯀꯨꯏ ꯂꯩꯔꯦ꯫ ꯂꯩꯔꯣ, ꯂꯩꯔꯣ꯫ ꯁꯥ ꯇꯥꯟꯗꯣꯏꯅꯤ ꯅꯣꯏ꯫ ꯅꯥꯀꯟ ꯅꯥꯀꯟꯗ ꯌꯦꯡꯉ ꯂꯩꯗꯣꯏꯅꯤ꯫ ꯃꯤ ꯑꯝꯇ ꯎꯕ ꯅꯠꯇꯦ꯫ ꯂꯥꯛꯑꯣ, ꯂꯥꯛꯑꯣ꯫ ꯍꯥꯏ, ꯊ꯭ꯔꯤ꯫ ꯍꯥꯏ, ꯌꯥ, ꯌꯥ꯫ ꯍꯧꯒꯠꯂꯣ꯫ ꯁꯦ, ꯊ꯭ꯔꯤ꯫ ꯍꯥꯏ, ꯌꯥ, ꯌꯥ꯫ ꯁꯦ, one, two, three. One, two, three, four. ꯌꯥ! ꯆꯨꯝꯃꯦ, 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 ꯀꯥꯎꯔꯣ꯫ ꯌꯥ! ꯌꯥ! ꯆꯠꯂꯣ, ꯆꯠꯂꯣ, ꯆꯠꯂꯣ꯫ ꯀꯥꯎꯔꯛꯄ ꯉꯥꯏ ꯂꯩꯒꯅꯨ꯫